ꯃꯤꯅꯤꯁꯇꯔꯁꯤꯡ, ꯑꯣꯅꯔꯦꯕꯜ MLAꯁꯤꯡ, ꯑꯗꯨꯒ ꯃꯦꯗꯤꯌꯥꯒꯤ ꯃꯔꯨꯞ ꯃꯄꯥꯡ ꯄꯨꯝꯅꯃꯛ, ꯑꯩ ꯉꯔꯥꯡ ꯅꯍꯥꯟ ꯊꯣꯛꯈꯤꯕ ꯑꯩꯈꯣꯏꯒꯤ ꯈꯥꯃꯦꯟꯂꯣꯛꯀꯤ ꯊꯧꯗꯣꯛꯇ ꯌꯨꯝ ꯃꯩ ꯆꯥꯛꯈꯤꯕ, ꯑꯗꯨꯒ ꯂꯣꯏꯅꯅ ꯃꯗꯨꯒ ꯃꯔꯤ ꯂꯩꯅꯅ ꯃꯤꯑꯣꯏ ꯃꯥꯄꯟ ꯁꯤꯈꯤꯕ, ꯃꯗꯨꯒꯤ ꯊꯧꯗꯣꯛ ꯑꯗꯨꯒꯤ ꯅꯨꯡꯉꯥꯏꯇꯕ, ꯑꯗꯨꯒ ꯑꯗꯨꯒꯨꯝꯕ ꯊꯧꯗꯣꯛꯇꯨꯕꯨ ꯅꯤꯟꯗꯥ ꯇꯧꯕ, ꯌꯨꯝ ꯃꯩ ꯊꯥꯕꯗꯨꯁꯨ ꯅꯤꯟꯗꯥ ꯇꯧꯏ, ꯑꯗꯨꯒ ꯍꯦꯛꯇ ꯃꯤꯕꯨ ꯍꯥꯠꯂꯤꯕ ꯑꯀꯟꯕ ꯃꯑꯣꯡꯗ ꯁꯔꯀꯥꯔꯒꯤ ꯃꯥꯏꯀꯩꯗꯒꯤ ꯅꯤꯟꯗꯥ ꯇꯧꯏ꯫ ꯑꯗꯨꯅ ꯑꯩꯈꯣꯏ ꯃꯔꯥꯜ ꯂꯩꯕꯁꯤꯡ, ꯊꯧꯗꯣꯛꯁꯤꯡꯗꯨꯗ ꯆꯦꯟꯅꯕꯁꯤꯡ ꯐꯥꯅꯕꯒꯤꯗꯃꯛꯇ ꯑꯩꯈꯣꯏ ꯑꯀꯟꯕ ꯃꯑꯣꯡꯗ ꯍꯧꯖꯤꯛ ꯉꯔꯥꯡꯗꯒꯤ ꯍꯧꯅ ꯑꯩꯈꯣꯏ ꯀꯣꯝꯕꯤꯡ ꯇꯧꯔꯛꯄꯅꯤ꯫ ꯉꯁꯤꯁꯨ ꯉꯁꯥꯏ ꯅꯨꯡꯊꯤꯜ ꯄꯨꯡ 3ꯒ ꯃꯤꯅꯤꯠ 45 ꯇꯥꯕꯗꯒꯤꯅ ꯕꯣꯔꯗꯔ ꯁꯦꯀ꯭ꯌꯨꯔꯤꯇꯤ ꯐꯣꯔꯁꯀꯤ ꯄꯔꯁꯣꯅꯦꯜ, ꯖꯥꯠꯀꯤ, ꯑꯗꯨꯒ ꯃꯅꯤꯄꯨꯔ ꯄꯨꯂꯤꯁ ꯌꯥꯎꯅ ꯑꯩꯈꯣꯏ ꯎꯔꯥꯡꯄꯥꯠ, ꯑꯗꯒꯤ ꯑꯩꯈꯣꯏꯒꯤ ꯌꯥꯏꯉꯪꯄꯣꯛꯄꯤ ꯑꯦꯔꯤꯌꯥ ꯄꯥꯛ ꯁꯟꯅ ꯊꯤꯕ ꯍꯨꯝꯕꯒꯤ ꯆꯠꯊꯔꯤ꯫ ꯃꯗꯨꯒꯤ ꯊꯤꯕ ꯍꯨꯝꯕꯒꯤ ꯆꯠꯊꯕꯗ ꯍꯧꯖꯤꯛ ꯐꯥꯎꯕꯗ ꯆꯤꯡꯅꯕ ꯃꯤꯑꯣꯏꯁꯤꯡ ꯀꯔꯤ ꯀꯔꯤꯗꯤ ꯐꯥꯕ ꯐꯪꯗ꯭ꯔꯤ꯫ ꯑꯗꯨꯕꯨ ꯑꯩꯈꯣꯏ ꯏꯝꯄ꯭ꯔꯣꯚꯥꯏꯁ ꯄꯥꯏꯞ ꯕꯣꯝ ꯇꯔꯨꯛ ꯑꯃꯗꯤ ꯑꯩꯈꯣꯏ ꯔꯤꯀꯣꯚꯔ ꯇꯧꯔꯦ꯫ ꯑꯗꯨꯅ ꯑꯗꯨꯒꯨꯝꯕ ꯌꯥꯝꯅ ꯍꯥꯏꯅꯤꯌꯁ ꯀ꯭ꯔꯥꯏꯝ ꯇꯧꯔꯤꯕ ꯀꯥꯡꯕꯨꯗꯨ ꯑꯩꯈꯣꯏ ꯁꯔꯀꯥꯔꯒꯤ ꯃꯥꯏꯀꯩꯗꯒꯤ ꯃꯈꯣꯏꯒꯤ ꯃꯊꯛꯇ ꯑꯀꯟꯕ ꯑꯦꯛꯁꯟꯁꯤꯡ ꯂꯧꯈꯠꯅꯅꯕ ꯑꯩꯈꯣꯏ ꯀꯟꯅ ꯍꯣꯠꯅꯔꯤ꯫ ꯅꯍꯥꯟ ꯀꯣꯀꯦꯟꯒꯤꯗ ꯊꯣꯛꯈꯤꯕ ꯊꯧꯗꯣꯛꯁꯨ ꯑꯩꯈꯣꯏ ꯄꯥꯛ ꯁꯟꯅ ꯀꯣꯝꯕꯤꯡ ꯑꯣꯄꯔꯦꯁꯟ ꯆꯠꯊꯗꯨꯅ ꯑꯩꯈꯣꯏ ꯌꯥꯝ ꯀꯟꯅ ꯑꯗꯨꯒꯨꯝꯕ ꯃꯔꯥꯜ ꯂꯩꯕ ꯃꯤꯍꯥꯠ ꯃꯤꯄꯨꯟꯗ ꯆꯦꯟꯅꯕ ꯇꯦꯔꯣꯔꯤꯁꯁꯤꯡ ꯐꯥꯅꯅꯕ ꯑꯩꯈꯣꯏ ꯍꯣꯠꯅꯔꯤ꯫ ꯍꯧꯖꯤꯛ ꯐꯥꯎꯕꯗ ꯆꯤꯡꯒꯤ ꯑꯦꯔꯤꯌꯥ 41, ꯑꯗꯨꯒ ꯚꯦꯂꯤꯒꯤ ꯑꯦꯖꯣꯏꯅꯤꯡ ꯑꯦꯔꯤꯌꯥꯗ ꯂꯩꯕ ꯇꯝꯄꯥꯛꯀꯤ ꯌꯨꯝ 30, ꯚꯤꯂꯦꯖ 38 ꯀꯣꯝꯕꯤꯡ ꯑꯣꯄꯔꯦꯁꯟ ꯇꯧꯔꯦ꯫ ꯆꯠꯊꯈꯤꯒꯅꯤ ꯀꯣꯝꯕꯤꯡ ꯑꯣꯄꯔꯦꯁꯟ꯫ ꯍꯥꯏꯔꯤꯕ ꯃꯔꯤ ꯂꯩꯅꯕꯁꯤꯡ ꯑꯗꯨ ꯐꯥꯕ ꯄꯨꯟꯕ ꯇꯧꯅꯕꯒꯤꯗꯃꯛ ꯑꯩꯈꯣꯏ ꯍꯣꯠꯅꯕ ꯂꯦꯞꯈꯤꯔꯣꯏ꯫ ꯑꯩꯈꯣꯏ ꯚꯤꯂꯦꯖ ꯋꯥꯏꯁ ꯑꯣꯏꯅ ꯑꯩꯈꯣꯏꯅ ꯍꯥꯏꯗ꯭ꯔꯒꯁꯨ ꯆꯤꯡꯒꯤ ꯚꯦꯂꯤꯒ ꯇꯥꯏꯅꯕ ꯑꯦꯔꯤꯌꯥ ꯑꯃꯗꯤ ꯑꯗꯨꯒꯨꯝꯕ ꯇꯦꯔꯣꯔꯤꯁꯁꯤꯡ ꯂꯩꯔꯝꯒꯅꯦꯅ ꯆꯤꯡꯅꯕ ꯃꯐꯝ ꯈꯨꯟ 41ꯗꯒ ꯀꯣꯝꯕꯤꯡ ꯑꯣꯄꯔꯦꯁꯟ ꯇꯧꯈ꯭ꯔꯦ꯫ ꯑꯗꯨꯒ ꯇꯝꯄꯥꯛꯀꯤ ꯂꯝꯗꯁꯨ ꯈꯨꯠꯂꯥꯏ ꯄꯥꯏꯕꯁꯤꯡ ꯅꯠꯇ꯭ꯔꯒꯅ ꯆꯤꯡꯅꯕ ꯑꯗꯨꯒꯨꯝꯕ ꯃꯩ ꯊꯥꯕ ꯈꯣꯠꯄꯗ ꯆꯦꯟꯅꯔꯤꯕ ꯃꯤꯑꯣꯏꯁꯤꯡ ꯌꯥꯎꯕ ꯌꯥꯕ ꯀꯔꯤ ꯀꯔꯤ ꯑꯩꯈꯣꯏ ꯈꯨꯡꯒꯪ 38ꯗ ꯑꯩꯈꯣꯏ ꯀꯣꯝꯕꯤꯡ ꯇꯧꯔꯤ꯫ ꯉꯁꯤꯒꯤ ꯉꯔꯥꯡꯗꯒꯤ ꯆꯠꯊꯔꯛꯏꯕ ꯈꯥꯃꯦꯟꯂꯣꯛꯀꯤ ꯊꯧꯗꯣꯛꯀ ꯃꯔꯤ ꯂꯩꯅꯅ ꯇꯧꯔꯒꯗꯤ ꯑꯩꯈꯣꯏ ꯆꯤꯡꯗ 42, ꯑꯗꯨꯒ ꯇꯝꯄꯥꯛꯇ 39ꯒꯤ ꯚꯤꯂꯦꯖꯁꯤꯡꯁꯤꯗ ꯑꯩꯈꯣꯏ ꯌꯥꯝ ꯀꯟꯅ ꯇꯧꯔꯤ ꯍꯥꯏꯗꯅ ꯑꯩꯈꯣꯏ ꯊꯝꯖꯒꯦ꯫ ꯃꯔꯨꯑꯣꯏꯅ ꯃꯇꯥꯡꯁꯤꯗ ꯃꯤꯌꯥꯝ ꯄꯨꯝꯅꯃꯛꯇ ꯃꯔꯤ ꯂꯩꯅꯕꯁꯤꯡꯗ ꯁꯔꯀꯥꯔꯒꯤ ꯃꯥꯏꯀꯩꯗꯒꯤ, ꯑꯩꯒꯤ ꯃꯥꯏꯀꯩꯗꯒꯤ ꯑꯄꯤꯜ ꯇꯧꯖꯅꯤꯡꯕꯁꯤ, ꯑꯩꯈꯣꯏ, ꯑꯩ ꯅꯍꯥꯟꯁꯨ ꯍꯥꯏꯖꯕꯗꯨꯅꯤ, ꯊꯣꯛꯏꯕ ꯊꯧꯗꯣꯛ ꯑꯁꯤ ꯑꯩꯈꯣꯏ ꯖꯥꯇꯤ ꯑꯅꯤꯒꯤ ꯃꯔꯛꯇ ꯊꯣꯛꯄ ꯑꯣꯏꯅ ꯃꯦꯗꯤꯌꯥꯗ, ꯅꯦꯁꯅꯦꯜ ꯃꯦꯗꯤꯌꯥꯗ ꯅꯠꯇ꯭ꯔꯒ ꯑꯇꯣꯞꯄ ꯚꯦꯁꯇꯦꯗ ꯏꯟꯇꯔꯦꯁ ꯂꯩꯕ ꯀꯥꯡꯕꯨꯁꯤꯡꯅ ꯍꯣꯠꯅꯩ꯫ ꯑꯦꯛꯆꯨꯋꯦꯜꯗꯤ ꯃꯗꯨ ꯅꯠꯇꯦ꯫ ꯊꯣꯛꯂꯛꯈ꯭ꯔꯤꯕ ꯄꯣꯠꯁꯤ ꯃꯌꯥꯝꯅ ꯍꯦꯟꯅ ꯈꯪꯉꯤ꯫ ꯃꯅꯤꯄꯨꯔ ꯁꯔꯀꯥꯔꯒ ꯑꯗꯨꯒꯨꯝꯕ ꯃꯄꯥꯟꯗꯒꯤ ꯑꯥꯏꯟ ꯀꯥꯏꯅ ꯂꯥꯛꯄ ꯈꯔꯒ ꯇꯧꯅꯈꯤꯕ ꯄꯣꯠꯇꯒꯤ ꯇꯧꯕ ꯑꯣꯏꯅ ꯑꯩꯈꯣꯏꯅ ꯍꯥꯏꯖꯈꯤꯕꯅꯤ꯫ ꯑꯗꯨꯅ ꯄ꯭ꯔꯖꯥ ꯑꯅꯤꯒꯤ ꯃꯔꯛꯇ, ꯃꯅꯤꯄꯨꯔꯒꯤ ꯃꯩꯍꯧꯔꯣꯟꯗꯒꯤ ꯂꯩꯃꯤꯟꯅꯔꯕ ꯄ꯭ꯔꯖꯥꯁꯤꯡꯒꯤ ꯃꯔꯛꯇ ꯃꯁꯤꯒꯤ ꯁꯝꯕꯟ ꯈꯥꯕꯒꯨꯝꯕ ꯅꯨꯡꯉꯥꯏꯅꯗꯕꯒꯤ ꯃꯃꯤ ꯑꯃ ꯇꯥꯔꯤꯁꯤ ꯑꯩꯈꯣꯏ ꯑꯊꯨꯕꯗ ꯀꯣꯛꯍꯟꯅꯕ ꯍꯣꯠꯅꯁꯤ꯫ ꯁꯨꯞꯅꯒꯤ ꯃꯄꯥꯟꯗꯒꯤ ꯑꯥꯏꯟ ꯀꯥꯏꯅ ꯆꯪꯉꯛꯑꯒ ꯑꯩꯈꯣꯏꯕꯨ ꯗꯤꯁꯇꯦꯕꯤꯂꯥꯏꯁ, ꯁ꯭ꯇꯦꯠꯁꯤꯕꯨ ꯗꯤꯁꯇꯦꯕꯤꯂꯥꯏꯁ ꯇꯧꯅꯕ ꯍꯣꯠꯅꯔꯤꯕ ꯑꯗꯨꯗꯩꯗ ꯑꯩꯈꯣꯏ ꯀꯣꯟꯁꯦꯟꯇ꯭ꯔꯦꯠ ꯇꯧꯃꯤꯟꯅꯁꯤ ꯍꯥꯏꯗꯅ ꯑꯩ ꯃꯥꯏꯀꯩ ꯑꯅꯤꯃꯛꯇ, ꯆꯤꯡ ꯑꯃꯗꯤ ꯇꯝ ꯑꯅꯤꯃꯛꯀꯤ ꯄ꯭ꯔꯖꯥ, ꯃꯔꯨꯑꯣꯏꯅ ꯍꯧꯖꯤꯛ ꯎꯪꯈꯠꯅꯔꯤꯕ ꯀꯝꯃꯨꯅꯤꯇꯤ ꯑꯅꯤꯒꯤ ꯃꯥꯏꯀꯩꯗ ꯃꯐꯝꯗ ꯑꯩ ꯑꯄꯤꯜ ꯇꯧꯖꯔꯤ꯫ ꯂꯣꯏꯅꯅ ꯔ꯭ꯌꯨꯃꯔꯁꯤ ꯑꯗꯨꯛꯀꯤ ꯃꯇꯤꯛ ꯁꯥꯊꯤꯅ ꯔ꯭ꯌꯨꯃꯔ ꯇꯧꯈ꯭ꯔꯦ, ꯁꯟꯗꯣꯛꯈ꯭ꯔꯦ꯫ ꯉꯁꯤꯁꯨ, ꯉꯁꯤꯃꯛ ꯍꯦꯛꯇ ꯇꯥꯡꯖꯦꯡꯗ ꯐꯖꯅ ITBP ꯑꯃꯗꯤ BSFꯅ ꯑꯣꯀꯨꯄꯥꯏ ꯇꯧꯗꯨꯅ ꯂꯩꯈ꯭ꯔꯕ ꯀꯦꯝꯞ, ꯚꯜꯅꯔꯦꯕꯜ ꯑꯦꯔꯤꯌꯥꯅꯦ ꯑꯗꯨꯅ ꯃꯐꯝ 80ꯃꯨꯛꯀꯤ ꯃꯌꯥꯗ ꯑꯩꯈꯣꯏꯅ ꯄꯦꯔꯥꯃꯤꯂꯤꯇꯔꯤ ꯐꯣꯔꯁꯦꯁ, ꯄꯨꯂꯤꯁ ꯀꯔꯤ ꯀꯔꯤ ꯊꯝꯕꯁꯤꯗꯩꯗ ꯍꯥꯟꯅ ꯊꯝꯗꯨꯅ ꯂꯩꯈ꯭ꯔꯕꯗꯨꯗꯩꯗ ꯍꯦꯛꯇ BSFꯀ ITBPꯒꯗꯨ ꯆꯠꯈ꯭ꯔꯦꯌꯦ, ꯑꯇꯣꯞꯄ ꯃꯤꯂꯤꯇꯦꯟ ꯒ꯭ꯔꯨꯞ ꯑꯃꯅ ꯄꯥꯏꯈ꯭ꯔꯦꯌꯦ, ꯑꯝꯇ ꯔ꯭ꯌꯨꯃꯔ ꯂꯥꯛꯇꯨꯅ ꯇꯧꯕꯗꯒꯤ ꯈꯨꯗꯛꯇ ꯑꯩꯈꯣꯏꯒꯤ ꯗꯤꯁꯇ꯭ꯔꯤꯛꯀꯤ ꯀꯟꯁꯔꯟ ꯄꯨꯂꯤꯁ ꯑꯣꯐꯤꯁꯥꯔꯁꯤꯡ ꯑꯗꯒꯤ ꯄꯦꯔꯥꯃꯤꯂꯤꯇꯔꯤ ꯐꯣꯔꯁꯁꯤꯡꯅ ꯆꯪꯉꯒ ꯄꯥꯎ ꯂꯧꯅꯕ ꯀꯥꯟꯗ ꯑꯗꯨꯝ ꯔ꯭ꯌꯨꯃꯔ ꯑꯣꯏꯔꯝꯃꯤ꯫ ꯁꯤꯒꯨꯝꯕ ꯃꯌꯥꯝꯁꯤ ꯊꯑꯣꯏꯅ ꯏꯔꯥꯡ ꯊꯣꯛꯍꯟꯅꯕ ꯍꯣꯠꯅꯕ ꯃꯤꯑꯣꯏ ꯑꯩꯈꯣꯏꯒꯤ ꯂꯩꯕꯥꯛꯁꯤꯗ ꯂꯩꯇꯕ ꯅꯠꯇꯦ꯫ ꯏꯝꯐꯥꯜ ꯃꯅꯨꯡꯗꯁꯨ ꯄꯨꯂꯤꯁꯀꯤ ꯒꯥꯔꯤꯗꯕꯨ ꯖꯥꯇꯤ ꯑꯃꯒꯤ ꯃꯤ ꯌꯥꯎꯈ꯭ꯔꯦꯅ ꯄꯨꯂꯤꯁ ꯒꯥꯔꯤ ꯈꯥꯝꯃꯒ ꯆꯦꯛ ꯇꯧꯕ, ꯀꯔꯤꯒꯤꯅꯣ ꯄꯨꯂꯤꯁꯅ ꯃꯣꯏ ꯄꯨꯔꯒ ꯆꯠꯇꯣꯏ ꯃꯔꯝꯁꯦ ꯀꯔꯤꯒꯤꯅꯣ? ꯀꯔꯤꯒꯤꯅꯣ BSFꯅ ꯃꯣꯏ ꯄꯨꯔꯒ ꯆꯠꯇꯣꯏꯁꯦ ꯀꯔꯤꯒꯤꯅꯣ ꯁꯤ? ꯀꯔꯤꯒꯤꯅꯣ ꯑꯥꯔꯃꯤ ꯒꯥꯔꯤꯗ ꯆꯦꯛ ꯇꯧꯕꯒꯨꯝꯕ, ꯄꯨꯂꯤꯁꯀꯤ, BSFꯀꯤ ꯒꯥꯔꯤꯗ ꯆꯦꯛ ꯇꯧꯕꯒꯨꯝꯕ, ꯄꯦꯔꯥꯃꯤꯂꯤꯇꯔꯤ ꯐꯣꯔꯁꯦꯁꯀꯤꯗ ꯆꯦꯛ ꯇꯧꯕꯒꯨꯝꯕ, ꯑꯩꯈꯣꯏꯕꯨ ꯉꯥꯛꯅꯅꯕ, ꯑꯩꯈꯣꯏ ꯁꯥꯟꯇꯤ ꯍꯟꯖꯤꯜꯂꯛꯅꯕ ꯂꯥꯛꯏꯕꯁꯤꯡꯁꯤꯗꯩꯗ ꯂꯝꯕꯤꯗ ꯊꯠꯂ ꯊꯠꯂꯒ ꯁꯨꯃꯥꯏꯅ ꯆꯦꯛ ꯇꯧꯕ, ꯆꯨꯝꯅꯒꯤ ꯀꯥꯔꯐ꯭ꯌꯨꯅꯤ ꯆꯪꯉꯣ ꯆꯪꯉꯣ ꯍꯥꯏꯅ ꯍꯥꯏꯕ ꯂꯥꯛꯄꯗꯨꯗ ꯌꯣꯠꯅ ꯀꯛꯄ ꯅꯥꯎꯔꯤ, ꯌꯣꯠ ꯃꯔꯨ ꯀꯥꯞꯄꯒ ꯁꯦꯟꯅꯔꯒ ꯅꯥꯎꯔꯤ ꯀꯥꯞꯁꯤꯟꯕꯤꯕ, ꯂꯛꯅꯕꯤꯕ, ꯁꯤꯒꯨꯝꯕ ꯃꯌꯥꯝꯁꯤ ꯑꯩꯈꯣꯏ ꯇꯧꯕꯤꯒꯅꯨ ꯍꯥꯏꯗꯨꯅ ꯑꯩ ꯑꯃꯨꯛꯇꯪ ꯑꯩ ꯑꯄꯤꯜ ꯇꯧꯖꯔꯤ꯫ ꯑꯩꯈꯣꯏ ꯏꯝꯐꯥꯜ ꯃꯅꯨꯡꯗ ꯂꯥꯡꯕ ꯃꯇꯝꯗ, ꯚꯦꯂꯤ ꯃꯅꯨꯡꯗ ꯂꯥꯡꯕ ꯃꯇꯝꯗ ꯁꯦꯀꯨꯔꯤꯇꯤꯁꯤꯡꯁꯤ ꯆꯤꯡꯒꯤ ꯐꯨꯠꯍꯤꯜꯁꯤꯡꯗ ꯇꯥꯏꯅꯕ ꯃꯐꯝꯁꯤꯡꯗ ꯃꯣꯏ ꯃꯊꯧ ꯇꯧꯖꯒꯗꯕꯗꯣ ꯇꯧꯕ ꯑꯃꯠꯇ ꯉꯝꯗ꯭ꯔꯦꯕ꯫ ꯐꯨꯠꯍꯤꯜꯁꯤꯡꯗ ꯀꯔꯤꯗ ꯃꯤꯂꯤꯇꯦꯟ ꯃꯌꯥꯝ ꯅꯠꯇ꯭ꯔꯒꯅ ꯇꯦꯔꯣꯔꯤꯁ ꯃꯌꯥꯝ, ꯊꯦꯡꯅ ꯈꯨꯠꯂꯥꯏ ꯄꯥꯏꯕꯁꯤꯡ ꯂꯥꯛꯄ ꯊꯦꯡꯅꯕ ꯆꯠꯀꯗꯕꯁꯦ, ꯁꯤꯗꯒꯤ ꯂꯣꯏꯅ ꯂꯝꯕꯤ ꯂꯝꯕꯤꯁꯤꯗ ꯊꯠꯆꯟ ꯊꯠꯆꯟꯗꯅ ꯂꯣꯏꯅ ꯐꯩꯔ ꯐꯩꯔꯒ ꯇꯧꯔꯒ ꯂꯩꯔꯕꯅꯤꯅ, BSFꯀꯤ ꯔꯤꯏꯟꯐꯣꯔꯁꯃꯦꯟ ꯃꯇꯝ ꯆꯥꯅ ꯌꯧꯕ ꯉꯝꯗ꯭ꯔꯦ, ꯑꯥꯔꯃꯤꯒꯤ ꯔꯤꯏꯟꯐꯣꯔꯁꯃꯦꯟ ꯃꯇꯝ ꯆꯥꯅ ꯌꯧꯕ ꯉꯝꯗ꯭ꯔꯦ, ꯄꯨꯂꯤꯁ ꯀꯃꯥꯟꯗꯣꯒꯤ ꯔꯤꯏꯟꯐꯣꯔꯁꯃꯦꯟ ꯃꯇꯝ ꯆꯥꯅ ꯌꯧꯕ ꯉꯝꯗ꯭ꯔꯦ, ꯇꯧꯅꯤꯡꯕ ꯁꯄ꯭ꯂꯥꯏ ꯇꯧꯕ ꯉꯝꯗ꯭ꯔꯦꯕ꯫ ꯑꯗꯨꯅ ꯑꯩꯅ ꯑꯄꯤꯜ ꯇꯧꯖꯔꯤ ꯃꯅꯤꯄꯨꯔꯒꯤ ꯃꯤꯌꯥꯝꯗ, ꯑꯩꯈꯣꯏ ꯒꯣꯔꯃꯦꯟꯅ ꯆꯞ ꯆꯥꯅ ꯉꯁꯤꯒꯤ ꯊꯦꯡꯅꯔꯤꯕ ꯑꯣꯔ ꯊꯦꯡꯅꯒꯗꯧꯔꯤꯕ ꯑꯣꯔ ꯊꯦꯡꯅꯔꯛꯏꯕꯁꯦ, ꯃꯁꯤ ꯑꯩꯈꯣꯏ ꯒꯣꯔꯃꯦꯟꯅ ꯍꯧꯕꯗꯒꯤ ꯍꯧꯅ ꯊꯦꯡꯅꯔꯒ ꯂꯥꯛꯏ꯫ ꯆꯞ ꯆꯥꯅ ꯑꯩꯈꯣꯏꯒꯤ ꯐꯤꯔꯦꯞ, ꯍꯣꯏ, ꯁꯗꯟꯂꯤ ꯃꯣꯕ ꯊꯣꯛꯂꯛꯈ꯭ꯔꯦ ꯇꯥꯔꯤꯛ 3-4, ꯅꯨꯡꯉꯥꯏꯇꯕ ꯊꯧꯗꯣꯛꯁꯤꯡ ꯀꯌꯥ ꯃꯥꯡ ꯇꯥꯛꯅꯈ꯭ꯔꯦ꯫ ꯑꯗꯨꯒꯤ ꯃꯇꯨꯡꯗ ꯑꯩꯈꯣꯏꯒꯤ ꯄꯨꯂꯤꯁ ꯍꯥꯟꯅ ꯁ꯭ꯇꯦꯁꯟ ꯐꯖꯅ ꯂꯩꯔꯝꯗ꯭ꯔꯒꯁꯨ, ꯃꯁꯤꯡ ꯋꯥꯠꯂꯝꯃꯒꯁꯨ, ꯉꯁꯤꯗꯤ ꯁꯦꯟꯇꯔꯒꯤ ꯒꯣꯔꯃꯦꯟꯒꯤ ꯃꯇꯦꯡꯗꯒꯤ ꯑꯩꯈꯣꯏ ꯆꯞ ꯆꯥꯕ ꯁꯦꯀꯨꯔꯤꯇꯤ ꯄꯔꯁꯣꯅꯦꯜ ꯃꯁꯤꯡ ꯂꯩꯔꯦ꯫ ꯑꯩꯈꯣꯏꯒꯤ ꯁ꯭ꯇꯦꯠꯀꯤ ꯐꯣꯔꯁ, ꯉꯔꯥꯡꯃꯛꯇꯗ ꯑꯩꯈꯣꯏ ꯁ꯭ꯇꯦꯠꯀꯤ ꯐꯣꯔꯁ ꯑꯩꯈꯣꯏ 304 ꯑꯩꯈꯣꯏ ꯄꯥꯁꯤꯡ ꯑꯥꯎꯠ ꯄꯦꯔꯦꯗ ꯇꯧꯏ꯫ ꯃꯗꯨ ꯂꯩꯔꯤꯕ ꯁꯤꯆꯨꯋꯦꯁꯟꯁꯤꯅ ꯑꯩ ꯆꯠꯇꯅ ꯈꯣꯠꯇꯅ ꯑꯩꯈꯣꯏ ꯍꯥꯟꯅ ꯄ꯭ꯔꯣꯒ꯭ꯔꯥꯝ ꯇꯧꯔꯝꯕꯅꯤ, ꯑꯗꯨꯕꯨ ꯅꯍꯥꯟ ꯊꯣꯛꯈꯤꯕ ꯊꯣꯛꯍꯟꯅꯤꯡꯗꯕ ꯊꯧꯗꯣꯛꯇꯨꯒꯤ ꯅꯨꯡꯉꯥꯏꯇꯕ ꯐꯣꯡꯗꯣꯛꯄ ꯑꯣꯏꯅ ꯑꯩꯈꯣꯏ ꯄꯥꯁꯤꯡ ꯑꯥꯎꯠ ꯄꯦꯔꯦꯗꯇꯨ ꯑꯩꯈꯣꯏ ꯌꯥꯎꯗꯦ꯫ ꯑꯩꯈꯣꯏ ꯌꯥꯎꯗꯅ ꯑꯥꯒꯤ ꯗꯥꯏꯔꯦꯛꯇꯔ, ꯇ꯭ꯔꯦꯅꯤꯡ ꯁꯦꯟꯇꯔꯒꯤ ꯗꯥꯏꯔꯦꯛꯇꯔꯅ ꯇꯧꯔꯀꯥꯟꯗ ꯌꯥꯝ ꯅꯨꯡꯁꯤ꯫ ꯑꯩꯈꯣꯏ ꯄꯨꯟꯅ 304ꯗꯨ ꯗꯤꯁꯇ꯭ꯔꯤꯛ ꯈꯨꯗꯤꯡꯃꯛꯀꯤ, ꯏꯝꯐꯥꯜ ꯏꯁꯀꯤ, ꯏꯝꯐꯥꯜ ꯋꯦꯁꯀꯤ, ꯎꯈ꯭ꯔꯨꯜꯒꯤ, ꯁꯦꯅꯥꯄꯇꯤꯒꯤ, ꯑꯗꯒꯤ ꯊꯧꯕꯥꯜꯒꯤ, ꯆꯨꯔꯆꯥꯟꯄꯨꯔꯒꯤ, ꯀꯥꯡꯄꯣꯛꯄꯤꯒꯤ ꯂꯥꯛꯄ ꯉꯝꯗꯕꯁꯤꯡꯗꯨ ꯕꯥꯏ ꯚꯔꯆꯨꯋꯦꯜ ꯃꯣꯏ ꯑꯗꯨꯝ ꯑꯦꯇꯦꯟ ꯇꯧꯏ꯫ ꯑꯗꯨꯅ ꯑꯗꯨꯃꯥꯏꯅ ꯇꯧꯔꯀꯥꯟꯗ ꯑꯩꯈꯣꯏ ꯉꯔꯥꯡ 304 ꯑꯃ ꯑꯩꯈꯣꯏ ꯄꯥꯁꯤꯡ ꯑꯥꯎꯠ ꯄꯦꯔꯦꯗ ꯑꯩꯈꯣꯏ ꯂꯣꯏꯔꯦ꯫ ꯑꯗꯨꯅ ꯍꯥꯟꯅ ꯁ꯭ꯇꯦꯠ ꯄꯨꯂꯤꯁꯀꯤ ꯀꯔꯤꯒꯤ ꯈꯤꯇꯪ ꯑꯋꯥꯠꯄ ꯂꯩꯔꯝꯕꯗꯨꯁꯨ ꯑꯩꯈꯣꯏ ꯃꯦꯟꯈꯠꯄ ꯑꯗꯨꯝ ꯉꯝꯃꯦ ꯍꯥꯏꯅ ꯃꯌꯥꯝꯗ ꯊꯝꯖꯅꯤꯡꯉꯤ꯫ ꯑꯗꯨꯒ ꯑꯃꯅ, ꯁꯤꯒꯤ ꯏꯝꯐꯥꯜ ꯃꯅꯨꯡꯗ ꯍꯧꯖꯤꯛ ꯇꯧꯔꯤꯁꯦ, ꯑꯗꯨꯗ ꯃꯩ ꯆꯥꯛꯂꯛꯑꯦ, ꯊꯥꯔꯛꯑꯦ, ꯃꯣꯏ ꯃꯁꯥꯅ ꯊꯥꯔꯛꯄ ꯑꯣꯏꯔꯝꯒꯅꯤ, ꯑꯣꯏꯔꯝꯃꯣꯏ, ꯑꯗꯨ ꯇꯧꯋꯦ, ꯑꯗꯥ ꯇꯧꯋꯦꯅ ꯇꯧꯕꯤꯔꯤꯕꯁꯤ, ꯄ꯭ꯂꯤꯖ, ꯁ꯭ꯇꯦꯠ ꯐꯣꯔꯁꯁꯤꯡꯗ ꯑꯣꯔ ꯁꯦꯟꯇ꯭ꯔꯦꯜ ꯐꯣꯔꯁꯁꯤꯡꯗ, ꯍꯣꯏ, ꯂꯣꯏꯅꯃꯛ 100ꯗ 100 ꯑꯩꯈꯣꯏ ꯆꯨꯝꯃꯤ ꯍꯥꯏꯕꯗꯤ ꯑꯩꯁꯨ ꯉꯝꯗꯦ꯫ ꯀꯅꯥꯒꯨꯝꯕꯒꯤ ꯃꯔꯛꯇ, ꯏꯃꯨꯡ ꯑꯃꯗ ꯏꯆꯥꯁꯤꯡꯒꯤ ꯃꯔꯛꯇ ꯐꯠꯇꯕ ꯑꯃ ꯌꯥꯎꯕ ꯑꯗꯨꯃꯥꯏꯅ, ꯑꯅꯤ ꯌꯥꯎꯕ ꯑꯗꯨꯃꯥꯏꯅ, ꯁꯥꯒꯩ ꯑꯃꯗ ꯌꯥꯎꯕ ꯑꯗꯨꯃꯥꯏꯅ ꯌꯥꯎꯔꯝꯃꯣꯏ ꯍꯥꯏꯅꯤꯡꯉꯥꯏ ꯂꯩꯇꯦ꯫ ꯑꯗꯨꯕꯨ ꯂꯣꯏꯅꯃꯛꯇ ꯆꯤꯡꯅꯅ ꯌꯦꯡꯕꯗꯤ ꯂꯥꯟꯒꯅꯤ꯫ ꯉꯔꯥꯡꯃꯛꯇꯗ ꯅꯦꯝꯆꯥ ꯀꯤꯞꯒꯦꯟꯒꯤ, ꯃꯦꯗꯥꯝ ꯅꯦꯝꯆꯥ ꯀꯤꯞꯒꯦꯟꯒꯤ ꯑꯣꯅꯔꯦꯕꯜ ꯃꯤꯅꯤꯁꯇꯔꯒꯤ ꯃꯌꯨꯝ ꯃꯩ ꯆꯥꯛꯏ ꯍꯥꯏ꯫ ꯑꯗꯨ ꯃꯣꯕꯅ ꯊꯥꯕꯅꯤ, ꯊꯥꯗꯕꯅꯤ ꯇꯧꯏ꯫ ꯁꯦꯀ꯭ꯌꯨꯔꯤꯇꯤ ꯐꯣꯔꯁ, ꯁꯦꯀ꯭ꯌꯨꯔꯤꯇꯤ ꯄꯔꯁꯅꯦꯜ ꯂꯩꯅ ꯂꯩꯅ꯫ ꯑꯗꯨ ꯁꯦꯀ꯭ꯌꯨꯔꯤꯇꯤ ꯄꯔꯁꯅꯦꯜꯁꯤꯡꯗꯨꯅ ꯍꯥꯏ, ꯃꯣꯕꯅꯅꯤ ꯍꯥꯏ, ꯀꯅꯥꯒꯨꯝꯕꯅ ꯍꯥꯏ, ꯎꯗꯦ ꯍꯥꯏ, ꯄꯦꯇ꯭ꯔꯣꯜ ꯕꯣꯝ ꯃꯅꯤꯡꯗꯒꯤ ꯂꯪꯁꯤꯜꯂꯛꯄꯅꯦ꯫ ꯑꯗꯨ ꯖꯁ ꯑꯩꯈꯣꯏ ꯏꯟꯚꯦꯁꯇꯤꯒꯦꯠ ꯇꯧꯔꯒ ꯑꯩꯈꯣꯏ ꯁꯤꯐꯥꯏꯁꯤꯡꯗꯨ ꯃꯊꯧ ꯆꯦꯛꯁꯤꯟꯗꯕꯒꯤ ꯑꯩꯈꯣꯏ ꯁꯁꯄꯦꯟ ꯇꯧꯏ꯫ ꯁꯤꯃꯤꯂꯥꯔꯂꯤ, ꯍꯧꯖꯤꯛꯀꯤ ꯁꯤꯗꯩꯗ ꯉꯁꯥꯏ ꯑꯃ ꯊꯣꯛꯏꯗꯨꯁꯨ ꯀꯅꯥꯒꯨꯝꯕꯅ CRP ꯃꯌꯥꯝ ꯂꯩꯔꯤꯅꯤ, ꯃꯅꯨꯡꯗꯩ ꯍꯧꯔꯛꯄꯅꯤ ꯑꯃꯨꯛ ꯍꯥꯏ꯫ ꯍꯧꯖꯤꯛꯇꯤ ꯌꯥꯝ ꯂꯥꯏꯔꯤꯗꯤ, ꯄꯦꯇ꯭ꯔꯣꯜ ꯕꯣꯝꯗꯨ ꯇꯧꯔꯀꯥꯟꯗ ꯑꯩꯈꯣꯏꯒꯤ ꯐꯨꯠ 100 ꯁꯥꯡꯕꯗꯒꯤ ꯐꯠ ꯂꯥꯎꯅ ꯂꯪꯉꯒ ꯅꯥꯎꯔꯤꯅ ꯇꯧꯔꯒ ꯑꯗꯨꯝ ꯇꯧꯕ ꯌꯥꯔꯦ ꯍꯥꯏꯔꯤꯕꯗꯣ꯫ ꯑꯗꯨꯅ ꯃꯁꯤꯗꯩꯗ ꯑꯩꯈꯣꯏ ꯆꯤꯡꯅꯅ ꯌꯦꯡꯕ, ꯊꯥꯖꯅꯅ ꯌꯦꯡꯕꯁꯤ ꯊꯥꯗꯣꯛꯄꯤꯔꯀꯥꯟꯗ, ꯌꯥꯔꯤꯈꯩ ꯑꯩꯈꯣꯏ ꯐꯠꯇꯕ ꯊꯕꯛ, ꯐꯠꯇꯕ ꯊꯧꯔꯝꯁꯤ ꯊꯣꯛꯇꯅꯕ ꯍꯣꯠꯅꯃꯤꯟꯅꯁꯤ ꯍꯥꯏꯕꯁꯤꯃ ꯑꯩ ꯑꯄꯤꯜ ꯇꯧꯅꯤꯡꯉꯤ꯫ ꯇꯣꯉꯥ ꯊꯥꯖꯅꯒꯨꯝꯁꯤ, ꯇꯣꯉꯥ ꯇꯧꯅꯒꯨꯝꯁꯤ꯫ ꯁꯦꯠ ꯃꯆꯥ ꯑꯃꯃꯝ ꯄꯥꯏꯔꯀꯥꯟꯗ ꯑꯗꯨꯗꯩꯗ ꯑꯗꯨ ꯌꯥꯎꯈ꯭ꯔꯦ, ꯑꯗꯩꯗ ꯑꯗꯨ ꯍꯣꯜꯂꯦ, ꯑꯗ ꯏꯝꯐꯥꯜ ꯃꯅꯨꯡ, ꯚꯦꯂꯤ ꯃꯅꯨꯡꯁꯤꯗ ꯃꯗꯨꯒꯤ ꯇꯦꯟꯁꯟ ꯀꯔꯤꯒꯤ ꯊꯝꯒꯗꯧꯔꯤꯅꯣ? ꯚꯦꯂꯤ ꯃꯅꯨꯡꯁꯤꯗ ꯏꯪꯅ ꯇꯞꯅ ꯂꯩꯔꯀꯥꯟꯗ, ꯆꯤꯡꯒꯤ ꯂꯝꯗꯒꯤ ꯅꯠꯇ꯭ꯔꯒꯅ ꯄꯦꯔꯤꯐꯦꯔꯤꯗꯒꯤ ꯆꯪꯉꯛꯏ ꯍꯥꯏꯔꯤꯕ, ꯆꯤꯡꯅꯩ ꯍꯥꯏꯔꯤꯕ ꯃꯤꯂꯤꯇꯦꯟꯠ ꯑꯣꯔ ꯈꯨꯠꯂꯥꯏ ꯄꯥꯏꯕ ꯇꯦꯔꯣꯔꯤꯁ, ꯃꯣꯏꯗꯨꯕꯨ ꯊꯦꯡꯅꯅꯕ, ꯐꯥꯅꯅꯕ ꯁꯤꯖꯤꯟꯅꯒꯗꯕ ꯄꯨꯂꯤꯁꯁꯤꯡꯁꯦ ꯁ꯭ꯋꯥꯏꯗ ꯂꯣꯏꯅ ꯃꯌꯥꯝꯒꯤ ꯃꯣꯕꯁꯦ ꯁꯦꯟꯅꯔꯒ ꯂꯩꯔꯦ꯫ ꯑꯗꯨꯗꯤ ꯀꯗꯥꯏꯗꯒꯤꯅꯣ ꯑꯩꯈꯣꯏ ꯄꯨꯂꯤꯁꯁꯤꯡ ꯀꯔꯤꯅꯣ ꯇꯧꯗꯣꯔꯤꯁꯦ? ꯄꯨꯂꯤꯁ ꯃꯁꯤꯡ ꯌꯥꯝꯕꯁꯨ ꯅꯠꯇꯦ꯫ ꯑꯗꯨꯅ ꯏꯆꯤꯜ ꯏꯅꯥꯎ, ꯇꯝꯄꯥꯛꯇ ꯂꯩꯕꯤꯔꯤꯕ ꯏꯆꯤꯜ ꯏꯅꯥꯎꯁꯤꯡ, ꯄ꯭ꯂꯤꯖ, ꯆꯤꯡꯗꯗꯤ ꯏꯔꯥꯡ ꯂꯦꯞꯈ꯭ꯔꯦ꯫ ꯍꯣꯏ, ꯉꯔꯥꯡ ꯅꯍꯥꯟꯒꯤ ꯊꯣꯛꯈ꯭ꯔꯤꯕ ꯊꯧꯗꯣꯛ ꯁ꯭ꯇꯔꯣꯡꯒꯦꯁ ꯇꯥꯔꯝꯗ ꯑꯩꯈꯣꯏ ꯀꯟꯗꯦꯝ ꯇꯧꯏ꯫ ꯃꯗꯨ ꯑꯥꯏꯟꯒꯤ ꯃꯇꯨꯡ ꯏꯟꯅ ꯆꯞ ꯆꯥꯕ ꯑꯩꯈꯣꯏ ꯑꯦꯛꯁꯟ ꯂꯧꯒꯅꯤ, ꯐꯥꯒꯅꯤ, ꯄꯨꯟꯒꯅꯤ, ꯗꯟꯗꯤ ꯄꯤꯅꯅꯕ ꯑꯩꯈꯣꯏ ꯍꯣꯠꯅꯒꯅꯤ꯫ ꯑꯗꯨꯅ ꯆꯤꯡꯒꯤ ꯂꯝꯗ ꯍꯧꯖꯤꯛ ꯃꯐꯝ ꯈꯔꯗ ꯊꯣꯛꯑꯝꯕ ꯊꯧꯗꯣꯛꯁꯤꯡ ꯑꯌꯥꯝꯕ ꯍꯟꯊꯔꯛꯑꯦ꯫ ꯇꯝꯄꯥꯛꯀꯤ ꯂꯝꯗꯁꯨ ꯑꯌꯥꯝꯕ ꯊꯣꯛꯑꯝꯕ ꯊꯧꯗꯣꯛꯁꯤꯡ ꯍꯧꯖꯤꯛ ꯀꯝꯄꯦꯔꯦꯇꯤꯞꯂꯤ ꯍꯟꯊꯔꯛꯑꯦ꯫ ꯑꯗꯨꯅ ꯏꯝꯐꯥꯜ ꯃꯅꯨꯡꯗ ꯂꯝꯕꯤꯗ, ꯒꯥꯔꯤꯗ, ꯑꯥꯔꯃꯤꯒꯤ ꯒꯥꯔꯤ, ꯄꯨꯂꯤꯁꯀꯤ ꯒꯥꯔꯤ, BSFꯀꯤ ꯒꯥꯔꯤ ꯑꯗꯨ ꯆꯠꯊꯣꯛ ꯆꯠꯁꯤꯟꯗ ꯗꯤꯁꯇꯔꯕ ꯇꯧꯕꯤꯔꯤꯕ, ꯊꯤꯡꯉꯤꯕ ꯃꯌꯥꯝꯁꯤ ꯇꯧꯕꯤꯗꯅꯕ ꯍꯥꯏꯗꯅ ꯑꯄꯤꯜ, ꯑꯩꯒꯤ ꯃꯥꯏꯀꯩꯗꯒꯤ ꯑꯩ ꯑꯄꯤꯜ ꯇꯧꯖꯔꯤ꯫ ꯑꯗꯨꯒ ꯌꯥꯝꯅ ꯇꯥꯕꯗ ꯌꯥꯝꯅ ꯅꯨꯡꯉꯥꯏꯇꯕ ꯍꯥꯏꯕ ꯇꯥꯔꯦ, ꯑꯩꯈꯣꯏꯒꯤ ꯆꯨꯔꯆꯥꯟꯄꯨꯔꯗ ꯂꯩꯕ ꯑꯩꯈꯣꯏꯒꯤ ꯃꯩꯇꯩꯒꯤ ꯂꯩꯔꯝꯕ ꯌꯨꯝꯁꯤꯡ ꯇꯛꯈꯥꯏꯈ꯭ꯔꯦ ꯍꯥꯏꯕꯒꯨꯝꯕ, ꯑꯗꯒꯤ ꯏꯝꯐꯥꯜꯗ ꯂꯩꯕ ꯀꯨꯀꯤ ꯏꯆꯤꯟ ꯏꯅꯥꯎꯁꯤꯡ ꯂꯩꯔꯝꯕ ꯌꯨꯝꯁꯤꯡ ꯇꯛꯈꯥꯏꯈ꯭ꯔꯦ ꯍꯥꯏꯕꯒꯨꯝꯕ, ꯁꯤꯒꯨꯝꯕ ꯔ꯭ꯌꯨꯃꯔ, ꯍꯣꯏ, ꯇꯛꯈꯥꯏꯕ ꯈꯔ ꯖꯒꯥ ꯈꯔ ꯌꯥꯎꯏ, ꯄꯨꯂꯤꯁ ꯁꯦꯀ꯭ꯌꯨꯔꯤꯇꯤ ꯃꯇꯤꯛ ꯆꯥꯅ ꯂꯩꯇ꯭ꯔꯤꯉꯩꯗ꯫ ꯍꯧꯖꯤꯛꯇꯤ ꯑꯌꯥꯝꯕ ꯃꯗꯨ ꯑꯩꯈꯣꯏ ꯄꯨꯂꯤꯁꯤꯡ ꯐꯣꯔꯁꯁꯤꯡ ꯊꯝꯃꯒ ꯉꯥꯛꯈ꯭ꯔꯦ꯫ ꯁꯤꯒꯤ ꯃꯊꯛꯇ ꯈ꯭ꯋꯥꯏꯗꯒꯤ ꯅꯨꯡꯉꯥꯏꯇꯕꯗꯤ ꯑꯩꯈꯣꯏꯒꯤ ꯂꯝꯁꯤꯡꯁꯤ, ꯏꯝꯐꯥꯜꯗꯒꯗꯤ ꯂꯝꯁꯤ ꯍꯜꯂꯛꯑꯔꯣꯏꯗꯕꯅꯤꯒ ꯍꯥꯏꯕꯒꯤ ꯃꯑꯣꯡꯗ ꯂꯝꯁꯤ ꯂꯩꯅꯕ ꯌꯣꯟꯅꯕꯒꯤ ꯇꯧꯕꯒꯤ ꯄꯥꯎ ꯂꯩ꯫ ꯑꯗꯨꯅ ꯃꯁꯤꯃ ꯇꯧꯕꯤꯒꯅꯨ꯫ ꯑꯩꯈꯣꯏ ꯉꯁꯤ ꯉꯥꯏꯍꯥꯛ ꯁꯥꯎꯅꯕꯒꯤ ꯈꯠꯅꯔꯁꯨ ꯂꯣꯏꯅ ꯃꯥ ꯃꯥꯒꯤ ꯃꯐꯝꯗ ꯂꯣꯏꯅ ꯍꯟꯅꯔꯒ ꯂꯩꯅꯔꯒ ꯂꯥꯛꯅꯅꯕꯒꯤ ꯃꯇꯝ ꯂꯥꯛꯀꯅꯤ꯫ ꯂꯣꯏꯅ ꯏꯪꯊꯅꯔꯛꯀꯅꯤ ꯁꯣꯏꯗꯅ꯫ ꯑꯩꯈꯣꯏ ꯑꯃꯠꯇꯅꯤ꯫ ꯃꯄꯥꯟꯒꯤ ꯀꯥꯡꯕꯨꯗꯨꯗꯅꯤ ꯑꯩꯈꯣꯏꯅ ꯉꯁꯤ ꯃꯌꯥꯝꯅ ꯈꯟꯗꯣꯛꯅꯕ ꯇꯧꯅꯕ ꯍꯣꯠꯅꯔꯤꯁꯦ꯫ ꯑꯗꯨꯅ ꯃꯌꯥꯝꯗ ꯍꯧꯖꯤꯛ ꯑꯩꯈꯣꯏ ꯉꯁꯤ ꯏꯁꯨ ꯑꯩꯈꯣꯏ ꯒꯣꯔꯃꯦꯟꯒꯤ ꯑꯣꯔꯗꯔ ꯑꯃ ꯊꯣꯛꯑꯕꯅꯤ꯫ ꯑꯩꯈꯣꯏꯒꯤ ꯍꯥꯟꯅꯁꯨ ꯂꯩꯕꯅꯤ ꯑꯩꯈꯣꯏꯒꯤ ꯂꯝꯒꯤꯁꯦ, ꯑꯩꯈꯣꯏꯒꯤ ꯃ꯭ꯌꯨꯇꯦꯁꯟ ꯀꯔꯤ ꯀꯔꯤ ꯇꯧꯕꯁꯤ ꯌꯥꯗꯕꯅꯤ꯫ ꯀꯩꯅꯣ ꯌꯥꯎꯗ꯭ꯔꯒꯗꯤ, ꯑꯩꯈꯣꯏꯒꯤ ꯒ꯭ꯔꯥꯝ ꯁꯚꯥꯒꯤ ꯑꯌꯥꯕ ꯌꯥꯎꯗ꯭ꯔꯒꯗꯤ, ꯑꯗꯨꯒ ꯃ꯭ꯌꯨꯅꯤꯁꯤꯄꯥꯜ ꯀꯣꯔꯄꯣꯔꯦꯁꯟꯒꯤ ꯑꯌꯥꯕ ꯌꯥꯎꯗ꯭ꯔꯒꯗꯤ꯫ ꯑꯗꯨ ꯉꯁꯤ ꯑꯩꯈꯣꯏ ꯅꯧꯍꯧꯅ ꯍꯥꯏꯔꯤꯕ ꯈꯔ ꯄꯥꯎꯁꯤ ꯑꯩꯈꯣꯏꯗ ꯐꯪꯕꯗꯒꯤ ꯏꯝꯐꯥꯜ ꯃꯅꯨꯡꯗ ꯂꯩꯔꯤꯕ ꯂꯝ ꯈꯔꯁꯤ ꯌꯣꯜꯂꯒ ꯑꯇꯣꯞꯄꯅ ꯂꯩꯗꯣꯔꯦ, ꯌꯣꯜꯂꯦꯌꯦ, ꯂꯩꯔꯦꯌꯦ, ꯂꯩꯗꯣꯔꯦꯌꯦ, ꯑꯗꯒꯤ ꯔꯦꯖꯤꯁꯇꯥꯔ ꯇꯧꯔꯦꯌꯦ ꯍꯥꯏꯕ ꯄꯣꯠ ꯑꯗꯨꯒꯨꯝꯕ ꯈꯔ ꯂꯥꯛꯄꯗꯒꯤ ꯑꯩꯈꯣꯏ ꯉꯁꯤ ꯑꯃꯨꯛ ꯍꯟꯅ ꯑꯩꯈꯣꯏ ꯀꯩꯅꯣ ꯑꯃ, ꯑꯣꯔꯗꯔ ꯑꯃ ꯊꯣꯛꯄꯅꯤ꯫ ꯂꯥꯁꯀꯤ ꯁꯦꯟꯇꯦꯟꯁꯇ ꯑꯩꯈꯣꯏꯅ ꯍꯥꯏꯔꯤꯁꯤ, "Now therefore, all District Registrar, Deputy Commissioner, Sub Registrar, SDC, AS and SOs are directed to strictly follow the guideline given above and the provision of ML and LR Act 1960. Any violation of the state guideline and the provision of MLR Act 1960 will be viewed seriously by the government." ꯁꯤꯒꯤꯁꯤꯗ ꯑꯩꯈꯣꯏꯅ ꯍꯥꯏꯔꯤꯁꯤ, ꯕꯦꯛꯗꯦꯇꯤꯡ ꯇꯧꯔꯒ ꯃꯣꯔꯒꯦꯖ ꯗꯤꯗ ꯇꯧꯕ, ꯁꯦꯜ ꯗꯤꯗ ꯇꯧꯕ, ꯒꯤꯐ ꯗꯤꯗ ꯇꯧꯕꯒꯤ ꯄ꯭ꯔꯣꯁꯦꯁ ꯈꯔ ꯃꯃꯤ ꯇꯥꯕ꯫ ꯁꯤꯒꯨꯝꯕꯩꯗꯤ ꯍꯩꯈ꯭ꯔꯕ ꯁ꯭ꯇꯦꯠꯅꯤꯗꯣ, ꯑꯩꯈꯣꯏꯒꯤ ꯏꯝꯄ꯭ꯂꯣꯌꯤꯁꯤꯡꯁꯤ ꯁꯥꯊꯤꯅ ꯍꯩꯈ꯭ꯔꯖꯥꯠꯅꯤ꯫ ꯑꯗꯨꯅ ꯃꯁꯤꯁꯤ ꯉꯁꯤ ꯑꯩꯈꯣꯏ ꯂꯣꯏꯅ ꯍꯥꯟꯅꯒꯤ ꯂꯩꯕ ꯔꯦꯀꯣꯔꯠꯁꯤꯡ ꯔꯦꯚꯤꯅ꯭ꯌꯨ ꯗꯤꯄꯥꯔꯠꯃꯦꯟꯅ ꯂꯣꯏꯅ ꯐꯣꯇꯣ ꯂꯧꯔꯦ꯫ ꯔꯦꯖꯤꯁꯇꯥꯔꯒꯤ ꯀꯔꯤꯒꯤ ꯂꯣꯏꯅ ꯑꯩꯈꯣꯏ ꯐꯣꯇꯣ ꯂꯧꯔꯒ ꯂꯣꯏꯅ ꯊꯝꯃꯦ꯫ ꯑꯗꯨꯒꯤ ꯃꯇꯨꯡꯗ ꯀꯅꯥꯒꯨꯝꯕ ꯀꯅꯥꯒꯨꯝꯕꯤ ꯑꯣꯐꯤꯁꯥꯔꯁꯤꯡꯅ ꯗꯦꯠ ꯕꯦꯛ ꯀꯔꯤꯒꯨꯝꯕ ꯇꯧꯕ ꯈꯣꯠꯄ ꯌꯥꯎꯔꯝꯃꯒꯗꯤ ꯃꯗꯨꯒꯤ ꯃꯣꯏꯒꯤ ꯑꯥꯏꯟꯒꯤ ꯃꯇꯨꯡ ꯏꯟꯅ ꯐꯪꯐꯝ ꯊꯣꯛꯄ ꯐꯪꯒꯅꯤ꯫ ꯂꯩꯔꯤꯕ ꯄ꯭ꯔꯣꯄꯔꯇꯤ ꯃꯌꯥꯝ, ꯗꯤꯁꯄ꯭ꯂꯦꯁ ꯇꯧꯔꯕ ꯏꯆꯤꯜ ꯏꯅꯥꯎꯁꯤꯡꯒꯤ ꯄ꯭ꯔꯣꯄꯔꯇꯤ ꯃꯌꯥꯝ ꯀꯅꯥꯝꯇꯅ ꯁꯣꯛꯄ ꯌꯥꯔꯣꯏ, ꯇꯆ ꯇꯧꯕ ꯌꯥꯔꯣꯏ ꯍꯥꯏꯕꯒꯤ ꯄꯣꯠꯇꯨꯅꯤ꯫ ꯑꯗꯨꯅ ꯃꯌꯥꯝꯅꯁꯨ ꯃꯤꯄꯥꯏꯕꯤꯒꯅꯨ ꯍꯥꯏꯗꯅ ꯃꯁꯤꯃ ꯑꯩ ꯊꯝꯖꯒꯦ꯫ ꯑꯗꯨꯒ ꯂꯣꯏꯁꯤꯜꯂꯛꯄꯗ ꯑꯩꯅ ꯑꯃꯨꯛꯀ ꯍꯟꯅ ꯃꯦꯗꯤꯌꯥꯒꯤ ꯏꯆꯤꯜ ꯏꯅꯥꯎꯁꯤꯡꯗꯁꯨ ꯑꯩꯅ ꯑꯄꯤꯜ ꯇꯧꯅꯤꯡꯉꯤ꯫ ꯃꯦꯗꯤꯌꯥꯒꯤ ꯏꯆꯤꯜ ꯏꯅꯥꯎꯁꯤꯡ ꯔꯦꯁꯇ꯭ꯔꯦꯟ ꯇꯧꯕ ꯌꯥꯕ ꯑꯗꯨꯛꯀꯤ ꯃꯇꯤꯛ ꯐꯖꯅ ꯇꯧꯔꯦ꯫ ꯐꯖꯅ ꯇꯧꯕꯤꯗꯨꯅ ꯍꯧꯖꯤꯛ ꯐꯥꯎꯕꯗ ꯑꯩꯈꯣꯏ ꯀꯟꯇ꯭ꯔꯣꯜ ꯌꯥꯝ ꯐꯖꯅ ꯇꯧꯔꯤ꯫ ꯑꯗꯨꯅ ꯑꯩꯅ ꯍꯥꯏꯖꯅꯤꯡꯕ ꯑꯃꯅ, ꯑꯩꯈꯣꯏꯒꯤ ꯇꯤꯚꯤ ꯆꯦꯅꯦꯜ ꯈꯔꯗ ꯗꯤꯁꯀꯁꯟ ꯑꯋꯥꯔꯒꯨꯝꯕ, ꯑꯗꯒꯤ ꯃꯅꯨꯡ ꯍꯨꯠꯅ ꯇꯧꯔꯤꯕꯁꯦ, ꯃꯁꯤꯗꯩꯗ ꯑꯩꯈꯣꯏꯒꯤ ꯂꯥꯏꯚꯀ ꯊꯥꯔꯦꯗꯣ, ꯂꯥꯏꯚꯀ ꯊꯥꯔꯕꯅꯤꯅ ꯉꯥꯡꯅꯤꯡꯉꯤꯕ ꯋꯥꯗꯤ ꯉꯥꯡꯊꯣꯔꯛꯄ ꯀꯥꯟꯗ ꯀꯝꯃꯨꯅꯤꯇꯤ ꯑꯃꯗ ꯍꯔꯠ ꯇꯧꯕ ꯌꯥꯕ, ꯄ꯭ꯔꯣꯚꯣꯛ ꯇꯧꯕ ꯌꯥꯕ ꯄꯣꯠꯁꯦ ꯑꯩꯈꯣꯏ ꯈꯔ ꯊꯦꯡꯅꯕ꯫ ꯑꯗꯨꯅ ꯑꯩꯈꯣꯏꯅ ꯍꯥꯏꯖꯔꯤꯁꯤ, ꯌꯥꯔꯒꯅ ꯑꯩꯈꯣꯏꯒꯤ ꯄꯣꯠꯇ, ꯑꯩꯈꯣꯏ ꯖꯔꯅꯦꯂꯤꯖꯝꯒꯤ ꯄꯣꯠꯇ ꯈꯨꯠ ꯊꯤꯡꯖꯤꯟꯕꯗꯤ ꯅꯠꯇꯦ, ꯔꯦꯀꯣꯔꯗꯤꯡ ꯇꯧꯔꯒ, ꯏꯗꯤꯠ ꯇꯧꯔꯒ ꯊꯥꯗꯣꯛꯄꯤꯕ ꯑꯃ, ꯁꯤꯅ ꯀꯗꯥꯏ ꯐꯥꯎꯗ ꯀꯝꯃꯨꯅꯤꯇꯤꯗ ꯀꯥꯏꯒꯦ ꯀꯥꯏꯗꯒꯦ꯫ ꯑꯗꯨꯒ ꯌꯥꯔꯒꯗꯤ ꯍꯧꯖꯤꯛ ꯂꯩꯔꯤꯕ ꯄ꯭ꯔꯤꯚꯦꯂꯤꯡ ꯁꯤꯆꯨꯋꯦꯁꯟꯁꯤꯗ ꯍꯥꯏꯔꯤꯕ ꯄꯣꯠꯁꯤ ꯃꯇꯝ ꯈꯔ ꯗ꯭ꯔꯣꯞ ꯇꯧꯕꯤꯕ ꯌꯥꯕ꯭ꯔꯥ? ꯑꯗꯨ ꯑꯩꯈꯣꯏ ꯀꯟꯁꯔꯟ ꯃꯤꯅꯤꯁꯇꯔꯅꯁꯨ ꯋꯥꯔꯤ ꯁꯥꯔꯛꯀꯅꯤ꯫ ꯑꯗꯣ ꯑꯩ ꯃꯌꯥꯝ ꯄꯕ꯭ꯂꯤꯛꯂꯤ ꯑꯩ ꯑꯄꯤꯜ ꯇꯧꯖꯕꯅꯤ꯫ ꯑꯗꯩ ꯄꯥꯎ ꯐꯣꯡꯕ ꯃꯇꯝꯗ ꯌꯥꯔꯤꯈꯩ ꯀꯝꯃꯨꯅꯤꯇꯤ ꯄꯟꯕꯤꯗꯕ, ꯑꯗꯨꯅꯤ ꯑꯗꯥꯅꯤ, ꯃꯤꯁꯀ꯭ꯔꯤꯌꯦꯟꯠ, ꯑꯗꯨ ꯑꯗꯥ, ꯈꯨꯠꯂꯥꯏ ꯄꯥꯏꯕꯅꯤ ꯆꯤꯡꯅꯕ, ꯅꯠꯇ꯭ꯔꯒ ꯑꯗꯨ ꯀꯥꯡꯂꯨꯞ ꯑꯃꯒꯤꯅꯦꯅ ꯍꯥꯏꯕꯒꯨꯝꯕꯒꯤ ꯇꯧꯔꯀꯥꯟꯗ ꯈꯔ ꯌꯥꯔꯤꯈꯩ ꯔꯦꯁꯇ꯭ꯔꯦꯟ ꯇꯧꯕꯤꯕ ꯌꯥꯕ꯭ꯔꯥ? ꯁꯤꯒꯤ ꯃꯌꯥꯝꯁꯤ ꯌꯦꯡꯕꯤꯔꯒ ꯃꯅꯤꯄꯨꯔꯁꯤꯗ ꯁꯥꯟꯇꯤ ꯑꯃꯨꯛꯇꯪ ꯇꯪꯗꯨ ꯂꯩꯇꯥꯅ ꯍꯜꯂꯛꯑꯀꯥꯟꯗ ꯇꯧꯒꯗꯕ ꯑꯩꯈꯣꯏ ꯊꯕꯛ ꯈꯨꯗꯤꯡꯃꯛ ꯅꯤꯌꯣꯝ ꯀꯥꯅꯨꯟ, ꯑꯥꯏꯟ, ꯂꯣ, ꯀꯣꯟꯁꯇꯤꯇ꯭ꯌꯨꯁꯟꯒꯤ ꯃꯇꯨꯡ ꯏꯟꯅ ꯄꯨꯝꯅꯃꯛ ꯇꯧꯃꯤꯟꯅꯅꯕ ꯍꯥꯏꯗꯅ ꯑꯩ ꯑꯄꯤꯜ ꯇꯧꯖꯔꯤ꯫ ꯑꯗꯨꯒ ꯑꯩꯈꯣꯏ ꯁꯔꯀꯥꯔꯒꯤ ꯐꯤꯔꯦꯞ, ꯑꯩꯈꯣꯏ ꯂꯩꯔꯤꯕ ꯃꯌꯥꯝꯁꯤꯒꯤ ꯑꯄꯨꯟꯕ ꯐꯤꯔꯦꯞ ꯃꯌꯥꯝꯅꯁꯨ ꯍꯦꯟꯅ ꯈꯪꯕꯤꯔꯦ꯫ ꯑꯩꯈꯣꯏ ꯁ꯭ꯇꯦꯠꯀꯤ ꯏꯁꯨꯗ ꯑꯄꯨꯟꯕꯒꯤ ꯁꯛꯇꯝꯗ ꯁꯤꯡꯅꯔꯛꯄ, ꯄꯨꯟꯅ ꯍꯤꯡꯃꯤꯟꯅꯅꯕꯒꯤ ꯃꯔꯝꯗ ꯁꯤꯡꯅꯔꯛꯄ, ꯁ꯭ꯇꯦꯠꯀꯤ ꯇꯦꯔꯤꯇꯣꯔꯤꯌꯦꯜ ꯏꯟꯇꯤꯒ꯭ꯔꯤꯇꯤꯗ ꯁꯦꯄꯔꯦꯠ ꯑꯗꯨ ꯑꯗꯥꯒꯤ ꯂꯥꯛꯄ ꯃꯇꯝꯗ ꯑꯩꯈꯣꯏ ꯏꯟꯆꯤ ꯑꯃꯒꯤ ꯑꯩꯈꯣꯏ ꯀꯝꯄ꯭ꯔꯣꯃꯥꯏꯁ ꯇꯧꯔꯣꯏ ꯍꯥꯏꯕꯁꯤ ꯑꯩꯈꯣꯏ ꯍꯥꯟꯅꯁꯨ ꯍꯥꯏꯈ꯭ꯔꯦ, ꯍꯧꯖꯤꯛꯁꯨ ꯍꯥꯏꯔꯤ꯫ ꯑꯗꯨꯅ ꯄ꯭ꯔꯖꯥ ꯃꯤꯌꯥꯝꯗ ꯑꯩꯈꯣꯏꯕꯨ ꯊꯥꯖꯕ ꯊꯝꯕꯤꯌꯨ, ꯑꯩꯈꯣꯏꯕꯨ ꯊꯥꯖꯕ ꯊꯝꯕꯤꯌꯨ꯫ ꯑꯩꯈꯣꯏ ꯄ꯭ꯔꯖꯥ ꯌꯥꯎꯗꯅ ꯁꯔꯀꯥꯔ ꯂꯩꯕ ꯌꯥꯕ ꯍꯧꯅꯗꯦ꯫ ꯑꯩꯈꯣꯏꯅ ꯐꯠꯇꯕ ꯇꯧꯔꯒ ꯑꯩꯈꯣꯏꯅ ꯐꯪꯒꯗꯕꯅꯤ꯫ ꯑꯗꯨꯅ ꯄ꯭ꯔꯖꯥꯒꯤ ꯏꯟꯇꯔꯦꯁ ꯁꯣꯛꯄ ꯊꯕꯛ ꯑꯩꯈꯣꯏ ꯉꯁꯤꯒꯤ ꯁꯔꯀꯥꯔꯁꯤꯅ ꯇꯧꯖꯔꯣꯏ ꯍꯥꯏꯕ ꯋꯥꯐꯝ ꯑꯁꯤ ꯑꯩ ꯊꯝꯖꯔꯒ, ꯑꯩ ꯃꯌꯥꯝ ꯄꯨꯝꯅꯃꯛꯄꯨ, ꯃꯅꯤꯄꯨꯔꯒꯤ ꯄ꯭ꯔꯖꯥ ꯄꯨꯝꯅꯃꯛꯄꯨ, ꯄ꯭ꯔꯖꯥ ꯄꯨꯝꯅꯃꯛꯀꯤ ꯃꯥꯏꯀꯩꯗꯒꯤ, ꯃꯇꯦꯡꯗꯒꯤ ꯉꯁꯤ ꯑꯩꯈꯣꯏꯅ ꯐꯪꯖꯔꯤꯕ ꯏꯪꯊꯔꯛꯏꯕ, ꯇꯞꯊꯔꯛꯏꯕꯁꯦ ꯃꯄꯨꯡ ꯐꯥꯅ ꯁꯥꯟꯇꯤ ꯄꯨꯔꯛꯄ ꯉꯝꯕ ꯄꯤꯅꯕꯤꯌꯨ, ꯃꯌꯥꯝꯅ ꯃꯇꯦꯡ ꯄꯥꯡꯕꯤꯌꯨ ꯍꯥꯏꯗꯅ ꯑꯩ ꯃꯌꯥꯝꯗ ꯑꯩ ꯈꯨꯔꯨꯝꯖꯔꯤ꯫ ꯍꯟꯗꯛꯇꯤ ꯏꯀꯨꯏ ꯀꯨꯏꯗꯅ ꯆꯨꯔꯆꯥꯟꯄꯨꯔꯗꯒꯤ ꯁ꯭ꯀ꯭ꯔꯦꯞ ꯑꯣꯟꯊꯣꯛꯑꯀꯥꯟꯗ ꯑꯩꯈꯣꯏꯒꯤ ꯄꯤꯂꯔ ꯊꯨꯒꯥꯏꯕꯒꯤ ꯃꯅꯨꯡꯒꯤ ꯄꯣꯠꯀꯨꯝꯕ, ꯑꯗꯒꯤ ꯒ꯭ꯌꯥꯁ ꯁꯤꯂꯤꯟꯗꯔꯒꯤ ꯑꯩꯈꯣꯏ ꯃꯩ ꯆꯥꯛꯈꯤꯕ ꯃꯌꯥꯝꯁꯤ ꯇꯥꯇꯥꯗ ꯄꯨꯊꯣꯛꯑꯀꯥꯟꯗ ꯃꯤꯖꯣꯔꯥꯝ ꯐꯥꯎꯔꯀꯥꯟꯗ ꯁꯤꯜꯆꯔꯗ ꯐꯥꯈꯤꯕꯒꯤ ꯑꯩꯈꯣꯏꯅ ꯊꯦꯡꯅꯈꯤꯕ ꯍꯥꯏꯇꯥꯔꯦ꯫ ꯃꯗꯨꯁꯨ ꯔꯤꯄꯣꯔꯠ ꯇꯧꯔꯤꯁꯤ ꯂꯝꯀꯥ ꯇ꯭ꯔꯥꯟꯁꯄꯣꯔꯠ ꯍꯥꯏꯅ ꯂꯝꯀꯥꯗ ꯕꯦꯁ ꯇꯧꯕ ꯇ꯭ꯔꯥꯟꯁꯄꯣꯔꯇꯔ ꯑꯃ꯫ ꯃꯥꯅ ꯁꯥꯔꯇꯤꯐꯤꯀꯦꯠꯀ ꯄꯤꯗꯅ ꯍꯥꯏꯔꯤꯕ ꯄꯣꯠꯁꯤꯡꯁꯤ, ꯁꯤꯒꯤ ꯒꯥꯔꯤꯁꯤꯅ ꯃꯄꯥꯟꯗꯒꯤ ꯏꯁꯦꯟꯁꯤꯌꯦꯜ ꯀꯃꯣꯗꯤꯇꯤꯁ ꯃꯤꯖꯣꯔꯥꯝ ꯐꯥꯎꯔ ꯆꯨꯔꯆꯥꯟꯄꯨꯔ ꯄꯨꯔꯛꯀꯅꯤ꯫ ꯍꯥꯏꯔꯤꯕ ꯄꯣꯠꯁꯤꯡꯁꯤꯗ ꯁꯤꯒꯤ ꯁ꯭ꯀ꯭ꯔꯦꯞꯁꯤꯡꯁꯤ ꯄꯨꯊꯣꯛꯈꯤꯕꯗ ꯀꯅꯥꯝꯇ ꯑꯌꯦꯠꯄ ꯑꯄꯟꯕ ꯄꯤꯕ ꯌꯥꯔꯣꯏ ꯍꯥꯏꯅ ꯁꯥꯔꯇꯤꯐꯤꯀꯦꯠ ꯑꯍꯨꯝ ꯁꯨꯖꯕ ꯍꯥꯏꯇꯥꯔꯦ꯫ ꯃꯣꯏꯁꯤꯡꯗꯨꯅ ꯒꯚꯔꯟꯃꯦꯟꯠꯀꯤ ꯁꯥꯏꯠꯇꯒꯤ ꯀꯔꯤ ꯀꯔꯤ ꯑꯦꯛꯁꯟ ꯂꯧꯈꯠꯄꯤꯒꯅꯤ? ꯑꯗꯨꯒ ꯁꯤꯒꯨꯝꯕꯁꯤ ꯃꯤꯖꯣꯔꯥꯝ ꯒꯚꯔꯟꯃꯦꯟꯠꯇꯁꯨ ꯗꯥꯏꯔꯦꯛ ꯊꯤꯡꯅꯕꯒꯤ ꯃꯁꯤ ꯊꯧꯔꯥꯡꯁꯤ ꯀꯔꯤ ꯀꯔꯤ? ꯑꯩꯈꯣꯏ ꯌꯥꯝ ꯀꯟꯅ FIR ꯂꯧꯈꯠꯈ꯭ꯔꯦ꯫ ꯑꯗꯨꯒ ꯃꯈꯥ ꯇꯥꯕ ꯑꯩꯈꯣꯏ ꯊꯤꯒꯠꯄꯒꯤꯁꯨ ꯆꯠꯂꯤ꯫ ꯑꯗꯨꯒ ꯁꯤꯒꯨꯝꯕ ꯏꯂꯤꯒꯦꯜ ꯑꯣꯏꯕ ꯄꯣꯠ ꯑꯃꯠꯇ ꯆꯨꯔꯆꯥꯟꯄꯨꯔꯗꯒꯤ ꯑꯣꯏꯒꯦꯔꯥ, ꯃꯣꯔꯦꯗꯒꯤ ꯑꯣꯏꯒꯦꯔꯥ, ꯏꯝꯐꯥꯜꯗꯒꯤ ꯑꯣꯏꯒꯦꯔꯥ, ꯀꯥꯡꯄꯣꯛꯄꯤꯗꯒꯤ ꯑꯣꯏꯒꯦꯔꯥ, ꯑꯩꯈꯣꯏ ꯑꯃꯠꯇ ꯌꯥꯔꯣꯏ꯫ ꯑꯗꯨꯒ ꯑꯃꯈꯛꯅ ꯃꯤꯖꯣꯔꯥꯝꯒꯤ ꯏꯆꯤꯜ ꯏꯅꯥꯎꯁꯤꯡꯗ ꯁ꯭ꯇꯦꯠꯃꯦꯟ ꯈꯔ ꯄꯤꯕ, MNF, Mizo national ꯐ꯭ꯔꯟꯠꯀꯤ ꯅꯍꯥꯟ ꯂꯥꯛꯈꯤꯕ ꯁ꯭ꯇꯦꯠꯃꯦꯟ, ꯑꯗꯨꯒ ꯖꯣꯔꯣ ꯍꯥꯏꯕ꯭ꯔꯥ, ꯂꯥꯛꯈꯤꯕ ꯁ꯭ꯇꯦꯠꯃꯦꯟ, ꯑꯩ ꯔꯤꯑꯦꯛꯇꯤ ꯇꯧꯅꯤꯡꯗꯕꯅꯤ, ꯑꯗꯨꯕꯨ ꯑꯩ ꯃꯈꯣꯏꯗꯁꯨ ꯑꯩꯅ ꯔꯤꯀ꯭ꯋꯦꯁ ꯇꯧꯔꯤ, ꯁ꯭ꯇꯦꯠ ꯑꯃꯒꯤ ꯑꯣꯏꯕ ꯋꯥꯐꯝꯗ ꯁ꯭ꯇꯦꯠ ꯑꯃꯅ ꯈꯨꯠ ꯊꯤꯡꯖꯤꯟꯕꯁꯤ ꯇꯧꯒꯅꯨ꯫ ꯃꯤꯖꯣ ꯅꯦꯁꯅꯦꯜ ꯐ꯭ꯔꯟꯠꯅ ꯃꯅꯤꯄꯨꯔꯒꯤ ꯃꯔꯥꯏꯕꯛ ꯂꯦꯞꯀꯗꯕ ꯅꯠꯇꯦ꯫ ꯖꯥꯇꯤ ꯃꯥꯟꯅ ꯃꯥꯟꯅꯕ ꯌꯥꯝ ꯂꯩ꯫ ꯑꯩꯈꯣꯏꯁꯨ ꯃꯤꯖꯣꯔꯥꯝꯒꯤ ꯄꯣꯄꯨꯂꯦꯁꯟꯒꯨꯝꯕ ꯑꯁꯥꯝꯗ ꯑꯩꯈꯣꯏꯒꯤ ꯄꯣꯄꯨꯂꯦꯁꯟ ꯂꯩ꯫ ꯑꯗꯨꯗꯤ ꯑꯁꯥꯝꯒꯤ ꯃꯌꯥꯝꯗꯨꯅ ꯀꯩꯅꯣꯝꯃ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯑꯩꯅ ꯁꯄꯣꯔꯠ ꯇꯧꯏ ꯍꯥꯏꯔꯒꯗꯤ ꯑꯁꯥꯝꯒ ꯑꯩꯈꯣꯏꯒ ꯔꯤꯂꯦꯁꯟ ꯀꯃꯥꯏꯅ ꯇꯧꯅꯤ? ꯑꯗꯨꯅ ꯃꯤꯖꯣꯔꯥꯝꯒꯤ ꯄ꯭ꯔꯖꯥꯁꯤꯡ ꯃꯦꯆ꯭ꯌꯣꯔ ꯑꯣꯏꯕꯅꯦꯅ ꯂꯧꯋꯤ ꯑꯩ꯫ ꯑꯗꯣ ꯃꯣꯏ ꯈꯔꯅ ꯃꯐꯝ ꯃꯔꯥꯡ ꯈꯪꯗꯅ ꯁ꯭ꯇꯦꯠꯃꯦꯟ ꯄꯤꯔꯤꯕꯗꯣ, ꯃꯗꯨ ꯃꯤꯖꯣꯔꯥꯝ ꯒꯣꯔꯃꯦꯟꯅ ꯇꯥꯏꯝꯂꯤ ꯀꯟꯇ꯭ꯔꯣꯜ ꯇꯧꯕꯤꯌꯨ꯫ ꯅꯠꯇ꯭ꯔꯒꯗꯤ ꯑꯩꯈꯣꯏ ꯃꯁꯤ ꯑꯩꯈꯣꯏ ꯃꯅꯤꯄꯨꯔꯤ ꯃꯌꯥꯝꯁꯨ ꯑꯩꯈꯣꯏꯒꯤ ꯑꯣꯏꯕ ꯂꯅꯥꯏꯒꯤ ꯈꯨꯠꯇ ꯈꯨꯠ ꯊꯤꯡꯖꯤꯜꯂꯛꯏ ꯍꯥꯏꯕꯗꯒꯤ ꯑꯁꯥꯝꯗ ꯂꯩꯔꯤꯕ ꯀꯔꯤꯕ ꯃꯌꯥꯝꯁꯤ ꯁꯥꯎꯅꯔꯛꯄ ꯌꯥꯏ꯫ ꯑꯗꯨꯅ ꯃꯤꯖꯣꯔꯥꯝꯒ ꯐꯠꯇꯕ ꯔꯤꯂꯦꯁꯟꯁꯨ ꯂꯥꯛꯄ ꯌꯥꯏ꯫ ꯑꯗꯨꯅ ꯃꯗꯨꯃ ꯑꯩ ꯃꯤꯖꯣꯔꯥꯝꯒꯤ ꯑꯣꯅꯔꯦꯕꯜ ꯃꯦꯝꯕꯔ ꯄꯨꯝꯅꯃꯛꯇ, ꯂꯩꯕꯤꯔꯤꯕ ꯏꯟꯇꯦꯂꯦꯛꯆꯨꯋꯦꯜ ꯃꯌꯥꯝꯗ, ꯖꯥꯇꯤ ꯃꯥꯟꯅꯩꯌꯦꯅ ꯍꯦꯛꯇ ꯄꯉꯥꯡ ꯉꯥꯡꯕ ꯄꯪꯍꯥꯏ ꯍꯥꯏꯕ ꯌꯥꯄꯣꯟꯇꯦ꯫ ꯃ꯭ꯌꯥꯟꯃꯥꯔꯅ ꯏꯟꯗꯤꯌꯥꯒꯤ ꯂꯝꯗ ꯃꯣꯏ ꯖꯥꯇꯤ ꯃꯥꯟꯅꯕ ꯂꯩꯌꯦꯅ ꯃꯣꯏꯅ ꯑꯩꯈꯣꯏꯗ ꯈꯨꯠ ꯊꯤꯡꯖꯤꯜꯂꯛꯄ ꯌꯥꯔꯣꯏ꯫ ꯃ꯭ꯌꯥꯟꯃꯥꯔꯗ ꯂꯩꯔꯤꯕ ꯑꯩꯈꯣꯏꯒꯤ ꯄ꯭ꯔꯖꯥꯁꯤꯡꯗ ꯑꯩꯈꯣꯏꯅ, ꯃ꯭ꯌꯥꯟꯃꯥꯔ ꯒꯣꯔꯃꯦꯟꯅ ꯑꯩꯈꯣꯏꯅ ꯈꯨꯠ ꯊꯤꯡꯖꯤꯜꯂꯛꯄ ꯌꯥꯔꯣꯏ꯫ ꯉꯥꯛꯂ ꯁꯦꯜꯂꯒ ꯐꯖꯅ ꯊꯝꯕꯤꯌꯨ, ꯑꯋꯥ ꯑꯅꯥ ꯇꯥꯕꯗꯨ ꯇꯧꯍꯟꯕꯤꯒꯅꯨ ꯍꯥꯏꯕꯗꯨꯗꯤ ꯍ꯭ꯌꯨꯃꯟ ꯑꯦꯄ꯭ꯔꯣꯆꯇꯨꯅ ꯑꯃꯅꯤ꯫ ꯑꯗꯨꯒ ꯑꯦꯗꯃꯤꯅꯤꯁꯇ꯭ꯔꯦꯁꯟꯒ ꯃꯔꯤ ꯂꯩꯅꯕ ꯄꯣꯠꯇ, they are nothing to do with us. ꯃꯣꯏꯒꯤ, ꯑꯩꯈꯣꯏ ꯁꯦꯄꯔꯦꯠ ꯁ꯭ꯇꯦꯠ ꯑꯃꯅꯤ꯫ ꯑꯗꯨ ꯃꯈꯥ ꯇꯥꯅ ꯑꯩ ꯑꯩꯈꯣꯏ ꯈꯨꯠ ꯊꯤꯡꯖꯤꯜꯂꯛꯀꯅꯨ ꯍꯥꯏꯗꯨꯅ ꯑꯩ ꯍꯥꯏꯅꯤꯡꯉꯤ꯫ ꯁꯔ, ꯗꯦꯊ ꯇꯣꯜꯁꯦ ꯀꯌꯥ ꯑꯣꯏꯔꯒꯦ ꯏꯟꯇꯦꯂꯤꯖꯦꯟꯁꯇꯗꯤ? ꯍꯥ? ꯗꯦꯊ ꯇꯣꯜ ꯁꯤꯒꯤ ꯃꯁꯤꯡꯒ ꯏꯟꯇꯦꯂꯤꯖꯦꯟꯁꯇꯗꯤ? ꯂꯩꯈꯤꯗꯕꯁꯤ ꯃꯁꯤꯡꯁꯦ ꯑꯩ ꯍꯥꯏꯕꯁꯤ ꯍꯥꯏꯁꯤꯔꯣ? ꯍꯥ? ꯑꯦꯔꯥꯎꯟ 100ꯃꯨꯛꯀꯤ ꯃꯌꯥ ꯑꯣꯏꯔꯦ꯫ ꯑꯦꯔꯥꯎꯟ 100ꯃꯨꯛꯀꯤ ꯃꯌꯥ ꯂꯩꯔꯦ꯫ ꯑꯗꯒꯤ ꯑꯃꯅ ꯀꯩꯅꯣꯒꯤ, ꯑꯩꯈꯣꯏ ꯍꯧꯖꯤꯛꯀꯤ ꯀꯥꯔꯐ꯭ꯌꯨꯁꯤ ꯑꯩꯈꯣꯏ ꯍꯌꯦꯡꯗꯒꯤꯗꯤ ꯈꯔ ꯁꯥꯡꯅ ꯅꯣꯔꯃꯦꯜ ꯂꯥꯏꯐ ꯑꯃ ꯂꯥꯛꯅꯅꯕ ꯍꯥꯏꯕ ꯇꯥꯔꯦ꯫ ꯃꯌꯥꯝꯁꯤꯗꯩꯗ ꯁꯨꯕ ꯆꯠꯆꯕ, ꯗꯨꯀꯥꯟ ꯐꯝꯕ ꯈꯣꯠꯄ ꯌꯥꯅꯅꯕ ꯑꯩꯈꯣꯏ ꯑꯌꯨꯛ ꯄꯨꯡ 5ꯗꯒꯤꯅ ꯅꯨꯡꯊꯤꯟꯒꯤ ꯄꯨꯡ 6 ꯑꯗꯨꯋꯥꯏ ꯐꯥꯎꯕ ꯀꯥꯔꯐ꯭ꯌꯨꯁꯤ ꯍꯥꯡꯇꯣꯛꯀꯦ ꯍꯥꯏꯗꯅ ꯑꯩꯈꯣꯏ ꯈꯜꯂꯦ꯫ ꯑꯗꯨꯅ ꯃꯅꯤꯄꯨꯔꯒꯤ ꯃꯤꯌꯥꯝꯗ ꯊꯕꯛ ꯏꯪꯈꯥꯡ, ꯁ꯭ꯀꯨꯜꯁꯨ ꯑꯩꯈꯣꯏ ꯌꯥꯝ ꯊꯨꯅ ꯍꯥꯡꯅꯕ ꯇꯧꯔꯅꯤ꯫ ꯇꯥꯔꯤꯛ 21ꯗꯒꯤ ꯁ꯭ꯀꯨꯜ ꯍꯥꯡꯅꯕ ꯇꯧꯔꯅꯤ꯫ ꯑꯗꯨꯒ ꯅꯍꯥꯟ ꯑꯩꯅ ꯍꯥꯏꯈꯤꯕ ꯅꯣꯡ ꯇꯥꯔꯛꯄꯒ ꯂꯣꯏꯅꯅ ꯏꯃꯥ ꯏꯆꯥ ꯏꯆꯤꯜ ꯏꯅꯥꯎ ꯃꯌꯥꯝꯅ ꯀꯦꯝꯞꯇ ꯂꯩꯔꯤꯕ, ꯇꯨꯝꯐꯝ ꯆꯥꯐꯝ ꯈꯪꯗꯅ ꯂꯩꯔꯤꯕꯁꯤꯡꯁꯨ ꯑꯩꯈꯣꯏ ꯊꯥ ꯑꯃ, ꯑꯃ ꯃꯈꯥꯏꯁꯤꯒꯤ ꯃꯅꯨꯡꯗ ꯑꯩꯈꯣꯏ ꯌꯨꯝ ꯁꯥꯔꯒ, ꯄ꯭ꯔꯤ ꯐꯦꯕ꯭ꯔꯤꯀꯦꯇꯦꯠ ꯌꯨꯝꯁꯤꯡ ꯁꯥꯔꯒ ꯃꯣꯏꯕꯨ ꯔꯤꯍꯦꯕꯤꯂꯤꯇꯦꯠ ꯇꯧꯅꯅꯕ, ꯃꯣꯏ ꯃꯣꯏꯒꯤ ꯄꯥꯔꯃꯤꯅꯦꯟ ꯃꯐꯝꯗ ꯆꯠꯄ ꯌꯥꯗ꯭ꯔꯤꯕ ꯐꯥꯎ ꯇꯧꯅꯅꯕꯒꯤ ꯀꯟꯅ ꯑꯩꯈꯣꯏ ꯍꯣꯠꯅꯔꯤ꯫ ꯑꯗꯨꯅ ꯃꯌꯥꯝ ꯄꯨꯝꯅꯃꯛꯀꯤ ꯑꯋꯥꯕꯗ ꯊꯦꯡꯅꯔꯤꯕ ꯄꯨꯝꯅꯃꯛꯁꯤ ꯂꯩꯕꯥꯛꯀꯤꯅꯤ ꯈꯟꯕꯤꯔꯒ ꯈꯔ ꯈꯥꯡꯃꯤꯟꯅꯅꯕ, ꯑꯗꯨꯒ ꯃꯌꯥꯝ ꯄꯨꯝꯅꯃꯛꯀꯤ ꯑꯋꯥꯕ ꯇꯥꯔꯤꯕ, ꯑꯅꯥꯕ ꯇꯥꯔꯤꯕ ꯄꯨꯝꯅꯃꯛꯇ ꯑꯩꯈꯣꯏ ꯁꯔꯀꯥꯔꯅ ꯁꯔꯨꯛ ꯌꯥꯖꯔꯤ꯫ ꯑꯗ ꯃꯌꯥꯝꯒꯤꯗꯃꯛꯇ ꯑꯦꯅꯤ ꯑꯋꯥꯠ ꯑꯄꯥ ꯂꯩꯇꯅꯕ ꯑꯩꯈꯣꯏ ꯅꯨꯡꯗꯥꯡ ꯅꯨꯡꯊꯤꯟ ꯍꯥꯏꯕ ꯇꯨꯝꯕ ꯆꯥꯗꯅ ꯑꯩꯈꯣꯏ ꯍꯣꯠꯅꯖꯔꯤ, ꯍꯣꯠꯅꯖꯈꯤꯒꯅꯤ꯫ ꯑꯗꯨꯅ ꯃꯌꯥꯝꯅ ꯌꯥꯔꯤꯈꯩ ꯚꯥꯏꯑꯣꯂꯦꯟꯠ ꯑꯣꯏꯕ ꯊꯕꯛꯁꯤ ꯇꯧꯕꯤꯗꯅ ꯁꯥꯟꯇꯤ ꯍꯟꯖꯤꯜꯂꯛꯅꯅꯕ ꯑꯃꯨꯛꯇꯪ ꯄꯨꯟꯅ ꯃꯇꯦꯡ ꯄꯥꯡꯃꯤꯟꯅꯁꯤ, ꯍꯣꯠꯃꯤꯟꯅꯁꯤꯅ ꯍꯥꯏꯖꯔꯒ ꯑꯩ ꯂꯣꯏꯁꯤꯟꯖꯔꯦ꯫ Thank you. Sir, it's been almost 40 days the government started. What it will take to bring peace, and what is the government's program? Are you in touch with MLAs of your party who are asking for separate administration? You see, asking for separate administration or not, that is the democratic right of anybody. Anybody can ask. But as a government, you know, as a state, we have already said categorically that there will be no that kind of separate administration or anything. The state will be keep intact. That is the commitment of the government. And therefore, regarding bringing peace, just, you know, all the ministers and the MLA, day and night, we are contacting with the peoples. Without the involvement and understanding of the masses, we will not be able to bring permanent peace in the state. So, we are contacting, we are discussing in various levels. And the Honorable Governor, Her Excellency also has constituted a peace committee, and the work of the peace committee, consultation with the members is going to be start. And I hope with the support of the people of the state, we will achieve peace at earliest. Sir, violence is now shifted to the peripheral areas of plains and foothills. So why is the situation, sir, escalating in those areas, sir? No, actually, you know, it is everyone, most of the people are having some emotional feelings because someone has lost their near and dearest one, somebody has lost their property. So that kind of emotional you know, exaggeration is there. So immediately we cannot say everything will be okay. But you have seen, with the efforts of the government, with the efforts of the masses, involving the peoples and the media friends mainly, now it is reducing and coming normalcy, I should say. MLA minister ꯄꯨꯟꯁꯤꯜꯂꯒ ꯃꯈꯣꯏ 10ꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ ꯁꯄꯣꯔꯠ ꯇꯧꯕꯒꯤ ꯋꯥꯐꯝ ꯐꯣꯡꯗꯣꯛꯏ꯫ ꯁ꯭ꯇꯦꯠ ꯒꯚꯔꯟꯃꯦꯟꯠꯇꯒꯤ ꯑꯩꯈꯣꯏꯒꯤ ꯃꯤꯅꯤꯁꯇꯔ ꯑꯣꯏꯔꯣ, MLA ꯑꯣꯏꯔꯣ, ꯊꯣꯛꯑꯦ ꯍꯥꯏꯕꯁꯨ ꯂꯩꯇꯦ꯫ ꯑꯗꯨꯅ ꯌꯥꯎꯕ ꯌꯥꯎꯗ ꯁꯦꯄꯔꯦꯠ ꯑꯦꯗꯃꯤꯅꯤꯁꯇ꯭ꯔꯦꯁꯟ ꯇꯥꯟꯕ ꯂꯩꯔꯦ, ꯁꯣ ꯀꯣꯖ ꯅꯣꯇꯤꯁ ꯄꯤꯔꯦ, ꯍꯌꯦꯡ ꯇꯥꯡ 10ꯒꯤ ꯃꯅꯨꯡꯗ ꯃꯣꯏ ꯀꯩꯅꯣ ꯄ꯭ꯔꯤꯚꯤꯂꯦꯖ ꯂꯤꯁ ꯇꯧꯕꯤꯌꯨ꯫ ꯁꯤꯒꯤ ꯃꯣꯏꯒꯤ ꯁ꯭ꯇꯦꯟꯁꯤꯗ ꯒꯚꯔꯟꯃꯦꯟꯠꯁꯨ ꯌꯥꯎꯔꯤꯕ, ꯄꯥꯔꯇꯤꯁꯨ ꯄꯨꯟꯕ ꯌꯥꯎꯔꯤꯕ, ꯑꯇꯣꯞꯄ ꯁꯄꯣꯔꯇꯤꯡ ꯄꯥꯔꯇꯤꯁꯨ ꯌꯥꯎꯔꯤꯕ, ꯁꯤꯒꯤ ꯃꯇꯥꯡꯁꯤ꯫ ꯀꯩꯅꯣꯅꯤ, ꯃꯁꯤ ꯑꯅꯧꯕ ꯅꯠꯇꯦ꯫ ꯃꯃꯥꯡꯗꯁꯨ ꯏꯁꯨ ꯑꯃꯗ ꯑꯩ ꯄꯟꯅꯤꯡꯗ꯭ꯔꯦ, ꯃꯣꯏ 10, 11 ꯁꯣꯏ ꯇꯧꯔꯨꯏ ꯍꯥꯏꯕꯒꯤ ꯑꯗꯨꯝ ꯂꯩ꯫ ꯁꯤ ꯌꯥꯝꯅ ꯈꯤꯇꯪ ꯄꯣꯂꯤꯇꯤꯀꯦꯜ ꯑꯣꯏꯕ ꯄꯣꯠꯅꯤꯅ, ꯑꯩꯈꯣꯏ ꯃꯁꯦꯟ ꯌꯥꯝꯅ ꯍꯦꯁꯇꯤꯂꯤ ꯗꯤꯁꯤꯖꯟ ꯂꯧꯕꯒꯤ ꯃꯍꯨꯠꯇ ꯃ꯭ꯌꯨꯆꯨꯋꯦꯜ ꯑꯟꯗꯔꯁ꯭ꯇꯦꯟꯗꯤꯡ ꯑꯃ ꯄꯣꯔꯛꯅꯕ ꯍꯣꯠꯅꯕꯅꯤ꯫ ꯂꯣꯁꯤ, ꯑꯥꯏꯟꯁꯤ ꯃꯐꯝ ꯈꯨꯗꯤꯡꯃꯛꯇ ꯄꯥꯟꯕꯗꯤ ꯌꯥꯏ, ꯑꯗꯨꯕꯨ ꯃꯇꯝ ꯃꯐꯝ ꯌꯦꯡꯕꯒꯤ ꯋꯥꯅꯤ꯫ ꯑꯗꯨꯅ ꯑꯩꯈꯣꯏ ꯌꯥꯔꯤꯈꯩ ꯔꯤꯀꯟꯁꯥꯏꯜ ꯇꯧꯅꯅꯕꯒꯤ ꯑꯦꯄ꯭ꯔꯣꯆ ꯑꯃ ꯑꯩꯈꯣꯏꯗꯒꯤ ꯑꯗꯨꯃꯥꯏꯅ ꯂꯩꯔꯤꯅ ꯑꯗꯨꯃꯥꯏꯅ ꯊꯝꯖꯒꯦ꯫ Thank you. Sir, last question, sir. Your comments on the Tamenglong incident, because we have not recorded any case. Sir, nine people have died officially. And, sir, how do you see this incident? No, whatever taken, just arson was taken place. And along with that incident, nine peoples were killed. It is very sad. I already told that, you know, in the strongest term, the state government condemned it, and the state government have started combing operations to find out the culprits, whoever. And I'm giving assurance to the people of the state, we will definitely book the culprit as per the law of the land. Thank you.